ꯑꯦꯁꯦꯝꯕ꯭ꯂꯤ ꯀꯣꯟꯁꯇꯤꯇ꯭ꯋꯦꯟꯁꯤꯗꯁꯨ ꯏꯔꯥꯡ ꯊꯣꯛꯄꯒꯤ ꯄꯥꯎ ꯂꯥꯛꯏ꯫ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯗ ꯀꯦꯟꯗꯤꯗꯦꯠ ꯑꯍꯨꯝꯅꯤ, NPFꯀꯤ ꯂꯣꯁꯤ ꯗꯤꯈꯣ, BJPꯀꯤ ꯑꯂꯦꯛꯖꯦꯟꯗꯔ ꯃꯥꯏꯈꯣ ꯑꯃꯗꯤ ꯏꯟꯗꯤꯄꯦꯟꯗꯦꯟ ꯃꯤꯔꯦꯞ ꯋꯣꯕꯥ ꯖꯣꯔꯥꯝ꯫ ꯋꯣꯕꯥ ꯖꯣꯔꯥꯝ ꯏꯟꯗꯤꯄꯦꯟꯗꯦꯟ ꯃꯤꯔꯦꯞ ꯑꯣꯏꯔꯤꯕ ꯑꯁꯤꯅ, ꯑꯗꯨꯒ ꯃꯥꯒꯤ ꯋꯣꯕꯥ ꯖꯣꯔꯥꯝꯒꯤ ꯀꯥꯡꯕꯨꯅ NPFꯀꯤ ꯒꯥꯔꯤ ꯊꯨꯒꯥꯏꯈꯤꯕꯒ ꯂꯣꯏꯅꯅ ꯃꯥꯎ ꯀꯥꯎꯟꯁꯤꯜꯒꯤ ꯄ꯭ꯔꯁꯤꯗꯦꯟꯠꯒꯤ ꯗ꯭ꯔꯥꯏꯚꯔꯁꯨ ꯇꯝꯊꯤꯅ ꯐꯨ ꯆꯩꯕ ꯇꯧꯔꯛꯈ꯭ꯔꯦ ꯍꯥꯏꯕꯒꯤ ꯑꯦꯂꯤꯒꯦꯁꯟꯒꯤ ꯔꯤꯄꯣꯔꯠ ꯑꯃ ꯂꯥꯛꯏ꯫ ꯃꯔꯥꯜ ꯁꯤꯔꯩꯅꯤ꯫ ꯃꯁꯤ ꯑꯩꯈꯣꯏ ꯀꯟꯐꯔꯝ ꯇꯧꯔꯒ ꯃꯤꯌꯥꯝꯗ ꯑꯃꯨꯛ ꯊꯝꯖꯒꯦ, ꯅꯠꯇ꯭ꯔꯒ ꯁꯥꯏꯠ ꯑꯅꯤꯃꯛꯀꯤ ꯋꯥꯔꯤ ꯄꯨꯔꯛꯅꯕ ꯍꯣꯠꯅꯖꯒꯦ꯫ ꯍꯧꯖꯤꯛꯀꯤ ꯑꯣꯏꯅꯗꯤ ꯂꯥꯛꯏꯕ ꯋꯥꯐꯝꯁꯤ ꯏꯟꯗꯤꯄꯦꯟꯗꯦꯟ ꯃꯤꯔꯦꯞ ꯋꯣꯕꯥ ꯖꯣꯔꯥꯝꯒꯤ ꯀꯥꯡꯕꯨꯅ NPFꯀꯤ ꯒꯥꯔꯤ ꯊꯨꯒꯥꯏꯕꯒ ꯂꯣꯏꯅꯅ ꯃꯥꯎ ꯀꯥꯎꯟꯁꯤꯜꯒꯤ ꯄ꯭ꯔꯁꯤꯗꯦꯟꯠꯒꯤ ꯗ꯭ꯔꯥꯏꯚꯔꯁꯨ ꯇꯝꯊꯤꯅ ꯐꯨꯕꯤꯈ꯭ꯔꯦ ꯍꯥꯏꯕꯒꯤ ꯔꯤꯄꯣꯔꯠꯁꯤ ꯂꯥꯛꯏꯁꯦ꯫ ꯊꯧꯑꯣꯡ ꯑꯁꯤ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯗ ꯂꯩꯕ ꯏꯟꯗꯤꯄꯦꯟꯗꯦꯟ ꯃꯤꯔꯦꯞ ꯑꯣꯏꯔꯤꯕ ꯋꯣꯕꯥ ꯖꯣꯔꯥꯝꯒꯤ ꯁꯄꯣꯔꯇꯔꯁꯤꯡꯅ ꯆꯠꯊꯕꯅꯤ ꯍꯥꯏꯔꯤ꯫ ꯍꯧꯖꯤꯛ ꯃꯤꯌꯥꯝꯗ ꯎꯠꯆꯔꯤꯕꯁꯤ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ ꯚꯤꯖꯨꯋꯦꯜꯅꯤ꯫ ꯃꯐꯝ ꯑꯁꯤꯗ ꯋꯣꯕꯥ ꯖꯣꯔꯥꯝ ꯏꯟꯗꯤꯄꯦꯟꯗꯦꯟ ꯃꯤꯔꯦꯞ, ꯃꯔꯨꯑꯣꯏꯅ ꯇ꯭ꯔꯥꯏꯡꯒꯨꯂꯔ ꯐꯥꯏꯠꯅꯤ꯫ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯗ ꯀꯦꯟꯗꯤꯗꯦꯠ ꯑꯍꯨꯝꯅ ꯃꯤꯈꯜ ꯊꯦꯡꯅꯔꯤ, BJP, NPF ꯑꯃꯗꯤ ꯏꯟꯗꯤꯄꯦꯟꯗꯦꯟ ꯃꯤꯔꯦꯞ꯫ ꯑꯗꯨꯅ ꯏꯟꯗꯤꯄꯦꯟꯗꯦꯟ ꯃꯤꯔꯦꯞ ꯑꯣꯏꯔꯤꯕ ꯋꯣꯕꯥ ꯖꯣꯔꯥꯝꯒꯤ ꯀꯥꯡꯕꯨꯅ ꯃꯥꯒꯤ ꯁꯄꯣꯔꯇꯔꯁꯤꯡꯅ NPFꯀꯤ ꯒꯥꯔꯤ ꯊꯨꯒꯥꯏꯕꯒ ꯂꯣꯏꯅꯅ ꯃꯥꯎ ꯀꯥꯎꯟꯁꯤꯜꯒꯤ ꯄ꯭ꯔꯁꯤꯗꯦꯟꯠꯒꯤ ꯗ꯭ꯔꯥꯏꯚꯔꯕꯨꯁꯨ ꯐꯨꯕꯤꯈ꯭ꯔꯦ ꯍꯥꯏꯕꯒꯤ ꯑꯦꯂꯤꯒꯦꯁꯟ ꯇꯧꯕꯒꯤ ꯆꯥꯔꯖ ꯑꯃ, ꯔꯤꯄꯣꯔꯠ ꯑꯃ ꯂꯥꯛꯏ꯫ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯗ ꯂꯩꯔꯤꯕ ꯀꯦꯟꯗꯤꯗꯦꯠꯁꯤ ꯅꯥꯒꯥ ꯄꯤꯄꯜꯁ ꯐ꯭ꯔꯟꯠꯀꯤ ꯂꯣꯁꯤ ꯗꯤꯈꯣ, ꯚꯥꯔꯇꯤꯌ ꯖꯅꯇꯥ ꯄꯥꯔꯇꯤ, BJPꯒꯤ ꯑꯂꯦꯛꯖꯦꯟꯗꯔ ꯃꯥꯏꯈꯣ ꯑꯃꯗꯤ ꯏꯟꯗꯤꯄꯦꯟꯗꯦꯟ ꯃꯤꯔꯦꯞ ꯋꯣꯕꯥ ꯖꯣꯔꯥꯝ꯫ ꯑꯗꯨꯕꯨ ꯋꯣꯕꯥ ꯖꯣꯔꯥꯝ ꯍꯥꯏꯔꯤꯕ ꯏꯟꯗꯤꯄꯦꯟꯗꯦꯟ ꯃꯤꯔꯦꯞ ꯑꯁꯤꯒꯤ ꯁꯄꯣꯔꯇꯔꯁꯤꯡꯅ NPFꯀꯤ ꯒꯥꯔꯤ ꯊꯨꯒꯥꯏꯕꯒ ꯂꯣꯏꯅꯅ ꯃꯥꯎ ꯀꯥꯎꯟꯁꯤꯜꯒꯤ ꯄ꯭ꯔꯁꯤꯗꯦꯟꯠꯒꯤ ꯗ꯭ꯔꯥꯏꯚꯔꯁꯨ ꯇꯝꯊꯤꯅ ꯐꯨꯕꯤꯈ꯭ꯔꯦ ꯍꯥꯏꯕꯒꯤ ꯆꯥꯔꯖ ꯑꯃ, ꯑꯦꯂꯤꯒꯦꯁꯟ ꯑꯃ ꯂꯥꯛꯏ꯫ ꯃꯤꯌꯥꯝꯗ ꯚꯤꯖꯨꯋꯦꯜ ꯎꯠꯆꯒꯦ꯫